ꯀꯔꯤꯅ ꯅꯀꯜ ꯇꯧꯏ? ꯍꯖꯔꯠ ꯏꯕꯅꯦ ꯃꯁꯎꯗ, ꯑꯕꯗꯨꯜꯂꯥ ꯏꯕꯅꯦ ꯃꯁꯎꯗ ꯔꯗꯤꯌꯜꯂꯥꯍꯨ ꯇꯥꯂꯥ ꯑꯟꯍꯨꯗꯒꯤ ꯔꯤꯋꯥꯌꯠꯅꯤ꯫ ꯅꯕꯤ ꯀꯔꯤꯝ ꯁꯜꯂꯜꯂꯥꯍꯨ ꯑꯂꯩꯍꯤ ꯋꯁꯜꯂꯝꯒꯤ ꯁꯅꯥꯌꯥꯊꯪꯅꯤ꯫ ꯑꯆꯨꯝꯕ ꯉꯥꯡꯕ ꯍꯥꯏꯕꯁꯦ, ꯁꯤꯒꯤꯁꯤ ꯁꯨꯡꯁꯣꯏ ꯁꯣꯏꯗꯅꯃꯛꯀꯤ ꯂꯥꯖꯤꯝ ꯑꯣꯏꯅ ꯈꯟꯕꯤꯔꯣ ꯁꯤꯅꯤ, ꯖꯔꯨꯔꯤꯅꯤ ꯍꯥꯏꯅ꯫ ꯑꯃꯁꯨꯡ ꯑꯆꯨꯝꯕ ꯉꯥꯡꯕ ꯍꯥꯏꯕꯁꯤꯗꯤ ꯑꯐꯕ ꯑꯃꯁꯨꯡ ꯅꯦꯀꯤꯒꯤ ꯃꯥꯏꯀꯩꯔꯣꯝꯗ ꯄꯨꯁꯜꯂꯤꯁꯤꯅꯦ꯫ ꯍꯥꯏꯕꯗꯤ ꯑꯐꯕ ꯂꯝꯕꯤ ꯎꯍꯜꯂꯤ, ꯑꯐꯕ ꯂꯝꯕꯤꯔꯣꯝꯗ ꯄꯨꯁꯜꯍꯜꯂꯤ ꯁꯤꯅꯦꯕ꯫ ꯑꯃꯁꯨꯡ ꯅꯦꯀꯤ ꯍꯥꯏꯔꯤꯕ ꯄꯣꯠꯁꯛꯁꯤ ꯖꯟꯅꯠꯀꯤ ꯃꯥꯏꯀꯩꯔꯣꯝꯗ ꯄꯨꯁꯜꯍꯜꯂꯤ꯫ ꯑꯃꯁꯨꯡ ꯃꯤ ꯑꯃ, ꯅꯨꯄꯥ ꯑꯃ, ꯃꯇꯝ ꯆꯨꯞꯄꯗ ꯃꯥꯁꯤ ꯑꯗꯨꯝ ꯑꯆꯨꯝꯕꯁꯤꯗ ꯑꯗꯨꯝ ꯉꯥꯡꯉꯒ ꯂꯩꯌꯦꯕ꯫ ꯑꯆꯨꯝꯕ ꯍꯥꯏꯕꯁꯤ ꯀꯔꯤꯅꯣ ꯍꯥꯏꯕꯁꯤꯗ ꯑꯗꯨꯝ ꯊꯤꯔꯒ ꯂꯩꯌꯦꯕ꯫ ꯍꯠꯇꯥ ꯀꯤ ꯑꯜꯂꯥꯍ ꯇꯥꯂꯥꯒꯤ ꯃꯅꯥꯛꯇ ꯑꯜꯂꯥꯍ ꯇꯥꯂꯥꯅ ꯃꯥꯁꯤꯕꯨ ꯁꯤꯗꯤꯛ, ꯑꯆꯨꯝꯕ ꯃꯤ, ꯑꯐꯕ ꯃꯤ, ꯁꯤꯗꯤꯛ ꯍꯥꯏꯕꯗꯤ ꯑꯆꯨꯝꯕ ꯉꯥꯡꯕꯗꯨꯅꯤꯀꯣ, ꯍꯖꯔꯠ ꯑꯕꯨ ꯕꯀꯔ ꯁꯤꯗꯤꯛ ꯍꯥꯏꯅ ꯏꯕꯤꯌꯦꯕ꯫ ꯃꯥꯁꯦ ꯃꯇꯝ ꯆꯨꯞꯄꯗ ꯑꯗꯨꯝ ꯑꯆꯨꯝꯕꯁꯤꯗ ꯑꯗꯨꯝ ꯉꯥꯡꯉ ꯂꯩꯔꯦꯕꯀꯣ꯫ ꯑꯗꯨ ꯃꯥꯁꯦ ꯑꯜꯂꯥꯍ ꯇꯥꯂꯥꯅ, ꯑꯜꯂꯥꯍ ꯇꯥꯂꯥꯒꯤ ꯑꯖꯜꯗꯅꯦ ꯁꯤꯗꯤꯛ ꯍꯥꯏꯅ ꯃꯥꯒꯤ ꯃꯃꯤꯡꯁꯤ ꯏꯕꯤꯌꯦꯕ꯫ ꯑꯃꯁꯨꯡ ꯏꯁꯥꯅ ꯏꯁꯥꯕꯨ ꯑꯣꯏꯗꯕ ꯉꯥꯡꯕ ꯄꯣꯠꯁꯛꯁꯤꯗꯒꯤ ꯍꯤꯡꯅꯉꯥꯏ ꯍꯣꯠꯅꯒꯗꯕꯅꯤ꯫ ꯑꯣꯏꯗꯕ ꯉꯥꯡꯕ ꯍꯥꯏꯕꯁꯤ ꯐꯠꯇꯦ, ꯁꯤ ꯉꯥꯡꯉꯣꯏꯗꯕꯅꯤ ꯁꯤꯅꯦꯕ꯫ ꯁꯤꯒꯤꯁꯤ ꯑꯐꯠꯇꯕ ꯃꯥꯏꯀꯩꯔꯣꯝꯗ, ꯕꯨꯔꯥꯏꯒꯤ ꯃꯥꯏꯀꯩꯔꯣꯝꯗ ꯄꯨꯁꯜꯍꯜꯂꯤ, ꯑꯃꯁꯨꯡ ꯕꯨꯔꯥꯏ ꯍꯥꯏꯕꯁꯤ, ꯐꯠꯇꯕ ꯍꯥꯏꯕꯁꯤ ꯗꯣꯖꯛꯀꯤ ꯃꯥꯏꯀꯩꯗ ꯄꯨꯊꯩ ꯁꯤꯅꯦꯕ꯫ ꯑꯃꯁꯨꯡ ꯃꯤ ꯑꯃ ꯃꯇꯝ ꯆꯨꯞꯄꯗ ꯐꯠꯇꯕꯁꯤꯗ ꯑꯗꯨꯝ, ꯑꯣꯏꯗꯕꯁꯤꯗ ꯑꯗꯨꯝ ꯉꯥꯡꯉꯒ ꯂꯩꯌꯦꯕ꯫ ꯑꯗꯨꯒ ꯑꯣꯏꯗꯕꯁꯤ ꯉꯥꯡꯅꯉꯥꯏꯒꯤ ꯑꯗꯨꯝ ꯍꯣꯠꯅꯔꯒꯗ ꯂꯩꯕ, ꯀꯣꯁꯤꯁ ꯇꯧꯔꯒꯗ ꯂꯩꯕ꯫ ꯍꯠꯇꯥ ꯀꯦ ꯑꯜꯂꯥꯍ ꯇꯥꯂꯥꯒꯤ ꯃꯅꯥꯛꯇ ꯃꯥꯁꯤ ꯃꯆꯤꯟ ꯊꯤꯕ ꯑꯣꯏꯗꯕ ꯃꯤꯁꯛ ꯑꯃꯒꯤ ꯃꯃꯤꯡꯁꯤ ꯏꯔꯒ ꯊꯝꯃꯦꯕ, ꯃꯃꯤꯡ ꯑꯣꯏꯅ꯫ ꯑꯣꯏꯗꯕ ꯉꯥꯡꯉꯤꯕ ꯃꯃꯤꯡꯁꯤꯡꯗꯣ ꯃꯅꯨꯡꯗ ꯃꯥꯁꯤꯁꯨ ꯏꯁꯤꯟꯈ꯭ꯔꯅꯦꯕ꯫ ꯀꯔꯤ ꯀꯥꯟꯅ ꯐꯪꯉꯦ? ꯐꯠꯇꯕ ꯂꯩꯐꯝꯗ ꯑꯗꯨꯝ ꯈꯜꯂꯦꯕ, ꯑꯐꯕ ꯋꯥꯈꯜꯁꯤ ꯁꯨꯡꯈꯟ ꯈꯟꯕ ꯅꯠꯇꯦꯕ꯫ ꯃꯣꯏ ꯃꯄꯨꯟꯁꯤ ꯆꯨꯞꯄꯗ ꯑꯗꯨꯝ ꯐꯠꯇꯕꯗ ꯑꯗꯨꯝ ꯈꯟꯕꯅꯦ꯫ ꯈꯇꯃꯜꯂꯥꯍꯨ ꯑꯂꯥ ꯀꯨꯂꯨꯕꯤꯍꯤꯝ ꯍꯥꯏꯔꯤꯁꯦ ꯃꯈꯣꯏꯒꯤ ꯊꯃꯣꯏꯁꯤꯗꯤ ꯃꯣꯍꯣꯔ, ꯍꯥꯏꯕꯗꯤ ꯁꯤꯟ ꯐꯨꯈ꯭ꯔꯃꯦꯕ ꯑꯜꯂꯥꯍꯅ꯫ ꯑꯗꯨꯅ ꯑꯐꯕ ꯍꯥꯏꯔꯁꯨ ꯆꯪꯉꯔꯣꯏꯕ ꯃꯈꯣꯏꯗ꯫ ꯑꯗꯨꯝ ꯈꯜꯂ ꯂꯩꯔꯗꯝꯃꯦꯕ꯫ ꯑꯗꯨ ꯃꯈꯣꯏꯁꯤ ꯀꯔꯝꯕ ꯃꯤꯑꯣꯏꯅꯣ ꯍꯥꯏ ꯀꯥꯟꯗ ꯀꯥꯐꯤꯔ ꯑꯛꯕꯔꯅꯦꯕ, ꯑꯁꯦꯡꯕ ꯀꯥꯐꯤꯔꯅꯦꯕ꯫ ꯑꯗꯨꯒ ꯃꯨꯁꯜꯃꯥꯟ ꯁꯥꯔꯒ ꯂꯩꯕꯅꯦ꯫ ꯑꯩꯈꯣꯏꯒꯤ ꯖꯥꯁꯨꯁ ꯍꯥꯏꯔꯤꯗꯅꯀꯣ, CIDꯒꯨꯝꯕꯅꯦꯕ ꯃꯣꯏꯁꯦ꯫ CIDꯁꯤꯗꯤ ꯁꯥꯅꯤꯡ ꯁꯥꯅꯤꯡꯕ ꯁꯥꯔꯒ ꯂꯩꯗꯅ꯫ ꯑꯗꯨꯅ ꯃꯨꯅꯥꯐꯤꯛ ꯍꯥꯏꯔꯤꯁꯤ ꯀꯥꯐꯤꯔ, ꯑꯁꯦꯡꯕ ꯀꯥꯐꯤꯔꯗꯤ ꯑꯣꯏꯕ, ꯃꯨꯁꯜꯃꯥꯟ ꯁꯥꯔꯒ ꯂꯩꯕ꯫ ꯑꯗꯨꯅ ꯃꯨꯁꯜꯃꯥꯟꯗ ꯇꯧꯔꯛꯄ ꯊꯕꯛꯁꯤꯡ ꯃꯣꯏ ꯎꯔꯒ ꯄꯪꯆꯥꯛꯇ ꯆꯥꯛꯆꯩꯌꯦꯕ, ꯏꯅꯨꯡꯗ ꯅꯨꯡꯉꯥꯏꯇꯦꯕ꯫ ꯑꯗꯨꯅ ꯑꯜꯂꯥꯅꯗꯤ ꯎꯔꯃꯤꯅꯅꯦ, ꯀꯨꯔꯥꯟ ꯃꯅꯨꯡꯗ ꯁꯨꯃꯥꯏꯅ ꯍꯥꯏꯌꯦ, "ꯑꯦ ꯅꯕꯤꯖꯤ, ꯅꯣꯏ ꯑꯆꯥꯛꯄ ꯃꯌꯥꯝꯁꯤꯡꯗꯣ ꯑꯗꯨꯒ ꯂꯣꯏꯅꯔꯒ ꯁꯤꯈ꯭ꯔꯣꯅ"꯫ ꯀꯨꯔꯥꯟ ꯃꯅꯨꯡꯗ ꯌꯥꯎꯔꯤꯕ, ꯌꯦꯡꯉꯨ, ꯀꯌꯥꯝ ꯐꯖꯅ ꯍꯥꯏꯔꯛꯈ꯭ꯔꯕ꯫ ꯑꯗꯨꯃꯥꯏꯅ ꯑꯇꯣꯞ ꯑꯇꯣꯞꯄ ꯃꯌꯥꯝ ꯑꯃ ꯍꯥꯏꯔꯤꯑꯕꯀꯣ, ꯃꯈꯣꯏꯅ ꯇꯧꯔꯤꯕ ꯊꯕꯛꯁꯤꯡꯗꯨ꯫ ꯑꯗꯨꯒꯤ ꯃꯇꯥꯡꯗ ꯁꯍꯥꯕꯤ ꯑꯃꯐꯥꯎꯕ ꯈꯪꯕ ꯅꯠꯇꯦꯕ, ꯁꯤ ꯃꯨꯅꯥꯐꯤꯛꯅꯤ, ꯁꯤ ꯀꯥꯐꯤꯔꯅꯤ ꯍꯥꯏꯕꯁꯤ꯫ ꯃꯨꯁꯜꯃꯥꯟ ꯑꯣꯏꯅ ꯂꯩꯔꯃꯤꯅ ꯈꯟꯗꯣꯛꯄ ꯀꯅꯥ ꯉꯝꯃꯨꯅꯤꯒꯦ? ꯁꯕꯞ ꯑꯃꯈꯛꯇꯗ ꯅꯃꯥꯖ ꯁꯣꯜꯂꯤꯅꯤ꯫ ꯑꯗꯨꯕꯨ ꯑꯜꯂꯥꯅꯗꯤ ꯍꯥꯏꯔꯤꯕ ꯃꯈꯣꯏꯒꯤ ꯑꯂꯥꯃꯠ ꯈꯨꯗꯝꯁꯤ ꯀꯔꯤ ꯀꯔꯤꯅꯣ ꯍꯥꯏꯕꯗꯨ ꯑꯜꯂꯥꯅꯁꯨ ꯀꯨꯔꯥꯟꯒꯤ ꯃꯅꯨꯡꯗ ꯍꯥꯏꯔꯤꯃꯦꯕ꯫ ꯑꯗꯨꯒ ꯑꯃꯅ ꯑꯍꯥꯟꯕꯒꯤ ꯖꯪꯒꯦ ꯕꯗꯔ, ꯃꯨꯁꯜꯃꯥꯟꯒꯤ ꯈ꯭ꯋꯥꯏꯗꯒꯤ ꯑꯖꯤꯝ ꯑꯣꯏꯕ ꯂꯥꯟ ꯊꯦꯡꯅꯕ ꯖꯪꯗꯨ ꯀꯔꯝꯕ ꯂꯥꯟꯗꯣ? ꯖꯪꯒꯦ ꯕꯗꯔ꯫ ꯑꯗꯨꯒꯤ ꯃꯇꯨꯡꯗ ꯎꯍꯨꯗꯅꯦꯕ ꯂꯩꯔꯤꯁꯤ꯫ ꯖꯪꯒꯦ ꯕꯗꯔꯁꯤꯗ ꯃꯣꯏꯒꯤ ꯃꯤ 200 ꯌꯥꯎꯔꯤꯃꯦꯕ꯫ ꯃꯣꯏ ꯃꯤ 200ꯁꯤ ꯇꯧꯁꯤꯟꯅꯔꯒ ꯂꯩꯊꯍꯧꯔꯤꯃꯦꯕ꯫ ꯑꯗꯨꯒ ꯃꯥꯂꯦ ꯒꯅꯤꯃꯠ ꯐꯪꯉꯝꯗꯥꯏꯗꯅ ꯆꯦꯟꯖꯟꯅꯔꯛꯀꯗꯧꯔꯤꯃꯦꯕ꯫ ꯃꯣꯏꯁꯤꯡꯁꯦ ꯌꯥꯝ ꯐꯠꯇꯕ ꯀꯥꯡꯕꯨꯅꯦꯕꯀꯣ꯫ ꯑꯗꯨꯕꯨ ꯑꯜꯂꯥꯍ ꯇꯥꯂꯥꯅ ꯍꯨꯖꯨꯔꯗꯗꯤ ꯂꯣꯏꯅꯃꯛ ꯇꯥꯛꯊꯣꯛꯈꯤꯑꯕ, ꯁꯤ ꯃꯨꯅꯥꯐꯤꯛꯅꯤ, ꯁꯤ ꯃꯨꯅꯥꯐꯤꯛꯅꯤ, ꯁꯤ ꯃꯨꯅꯥꯐꯤꯛꯅꯤ, ꯁꯤ ꯂꯤꯁꯁꯤ ꯁꯥꯡꯅ ꯊꯝꯃꯒ ꯍꯖꯔꯠ ꯍꯨꯖꯩꯐꯥ ꯏꯕꯅꯦ ꯌꯥꯃꯥꯟꯁꯤꯗ ꯁꯤꯟꯅꯩꯌꯦꯕ꯫ "ꯑꯦ ꯍꯨꯖꯩꯐꯥ, ꯑꯩ ꯁꯤꯈ꯭ꯔ ꯃꯇꯨꯡꯗꯁꯨ ꯅꯪ ꯁꯤꯒꯤꯁꯦ ꯀꯅꯥꯝꯇ ꯍꯥꯏꯗꯣꯔꯛꯀꯅꯨ, ꯀꯥꯟꯅꯕꯗꯤ ꯂꯥꯛꯀꯅꯤ, ꯁꯤꯒꯤ ꯂꯤꯁꯁꯤ ꯅꯪꯉꯣꯟꯗ ꯑꯩꯅ ꯔꯥꯖꯀꯤ ꯇꯣꯔ ꯄꯔꯗ ꯁꯤꯟꯅꯔꯒ ꯊꯝꯃꯤꯃꯦꯅ"꯫ ꯍꯖꯔꯠ ꯍꯨꯖꯩꯐꯥ ꯕꯤꯟ ꯌꯥꯃꯥꯟꯁꯤ ꯁꯤꯒꯤꯁꯤꯗ ꯁꯤꯟꯗꯤ ꯁꯤꯟꯅꯩꯌꯦꯕ, ꯁꯤꯒꯤꯁꯤ ꯂꯣꯏꯅꯃꯛ ꯃꯨꯅꯥꯐꯤꯛꯅꯦꯅ꯫ ꯑꯗꯨꯒ ꯃꯥ ꯍꯥꯏꯌꯦꯕ, "ꯁꯤꯒꯤꯁꯤ ꯅꯪꯉꯣꯟꯗ ꯔꯥꯖꯅꯤ, ꯁꯤꯀ꯭ꯔꯦꯠꯅꯤ, ꯀꯅꯥꯝꯇ ꯍꯥꯏꯕ ꯌꯥꯗꯦꯅ"꯫ ꯑꯗꯨꯅ ꯃꯥꯁꯤ ꯅꯕꯤꯒꯤ ꯔꯥꯖꯗꯥꯅꯦꯕ꯫ ꯍꯧꯖꯤꯛ ꯍꯖꯔꯠ ꯍꯨꯖꯩꯐꯥ ꯍꯥꯏꯔꯤꯁꯦ꯫ ꯀꯅꯥꯝꯇ ꯍꯥꯏꯗꯣꯛꯑꯝꯗꯦꯕ ꯃꯥꯁꯦ꯫ ꯃꯥ ꯈꯛꯇꯅꯦꯕ ꯈꯪꯉꯤꯁꯦ꯫ ꯑꯗ ꯅꯕꯤꯒ ꯃꯥꯒꯅꯦꯕ ꯈꯪꯉꯤꯁꯦ꯫ ꯅꯕꯤ ꯂꯩꯇ꯭ꯔꯦ, ꯗꯨꯅꯤꯌꯥꯗꯒꯤ ꯔꯨꯛꯁꯠ ꯑꯣꯏꯔꯦ꯫ ꯑꯗꯨꯒꯤ ꯃꯇꯨꯡꯗꯨꯗ ꯍꯨꯖꯩꯐꯥꯗꯤ ꯂꯩꯍꯧꯔꯦ꯫ ꯍꯖꯔꯠ ꯎꯃꯔꯁꯦ ꯃꯥꯅ ꯗꯣꯔꯦ ꯈꯤꯂꯥꯐꯠꯁꯤꯗ ꯍꯖꯔꯠ ꯎꯃꯔꯒꯤ ꯃꯥꯒꯤ ꯂꯩꯔꯤꯕ ꯑꯦꯔꯦꯟꯖꯃꯦꯟ ꯇꯧꯔꯤꯕ ꯃꯌꯥꯝ, ꯁꯤꯟ ꯂꯥꯡꯉꯤꯕ ꯃꯌꯥꯝ, ꯅꯤꯡꯊꯧꯒꯤ ꯗꯔꯕꯥꯔꯅꯤꯗꯅ, ꯑꯃꯤꯔꯨꯜ ꯃꯨꯛꯃꯤꯅꯤꯟꯅꯤ, ꯈꯂꯤꯐꯥ ꯑꯣꯏꯔꯤꯃꯤ꯫ ꯑꯗꯣ ꯒꯔꯕꯔꯁꯤ ꯑꯣꯏꯔꯕ, ꯃꯥꯁꯤ ꯆꯤꯡꯅꯔꯦꯕ, ꯑꯩꯅ ꯀꯔꯤ ꯑꯣꯍꯗꯥ ꯊꯝꯃꯤꯕ ꯃꯌꯥꯝꯁꯤꯡꯁꯦ, ꯑꯩꯅ ꯊꯕꯛ ꯄꯤꯔꯤꯕ ꯃꯌꯥꯝꯁꯤꯡꯁꯤꯗ ꯑꯆꯧ ꯑꯆꯧꯕ ꯄꯤꯕ ꯈꯔ, ꯒꯣꯕꯔꯅꯔ ꯄꯤꯔꯤꯃꯤ, ꯑꯇꯣꯞ ꯑꯇꯣꯞꯄ ꯄꯤꯔꯤꯃꯤꯗꯅ ꯃꯌꯥꯝ ꯑꯃ ꯂꯩꯔꯤꯃꯤꯗꯅꯀꯣ꯫ ꯑꯁꯤꯗ ꯒꯔꯕꯔ ꯑꯣꯏꯔꯤꯁꯤ ꯀꯔꯤꯅꯣ ꯁꯤꯅꯦ꯫ ꯁꯤꯗ ꯃꯨꯅꯥꯐꯤꯛ ꯑꯃꯗꯤ ꯌꯥꯎꯕ ꯃꯥꯜꯂꯤ, ꯃꯥꯅ ꯂꯣꯏꯅꯃꯛ ꯂꯤꯛ ꯑꯣꯏꯕ ꯃꯥꯜꯂꯤ ꯍꯥꯏꯕꯗꯨꯅꯦꯕ꯫ ꯍꯖꯔꯠ ꯍꯨꯖꯩꯐꯥ ꯕꯤꯟ ꯌꯃꯥꯟꯁꯤ ꯃꯅꯥꯛꯇ ꯂꯥꯛꯑꯦ꯫ "ꯑꯦ ꯍꯨꯖꯩꯐꯥ, ꯆꯨꯝꯃꯤ, ꯅꯪ ꯔꯥꯖꯗꯥꯅꯤ, ꯑꯗꯨ ꯅꯕꯤꯅ ꯅꯪꯉꯣꯟꯗ ꯂꯣꯏꯅ ꯈꯪꯍꯜꯂꯝꯃꯤ, ꯃꯨꯅꯥꯐꯤꯛꯀꯤ ꯂꯤꯁ ꯑꯃ ꯅꯪꯉꯣꯟꯗ ꯂꯩ꯫ ꯑꯗꯨꯅ ꯑꯩꯉꯣꯟꯗ ꯍꯥꯏꯌꯨ, ꯑꯩꯒꯤꯁꯤꯗ ꯀꯅꯥ ꯃꯨꯅꯥꯐꯤꯛ ꯌꯥꯎꯕꯅꯣ ꯁꯤꯅꯦꯕ꯫ ꯑꯩꯒꯤ ꯗꯔꯕꯥꯔꯗ ꯇꯧꯔꯤꯕ ꯃꯌꯥꯝ, ꯁꯤꯜ ꯂꯥꯡꯉꯤꯕ ꯃꯌꯥꯝꯁꯤꯡꯁꯤꯗ ꯃꯨꯅꯥꯐꯤꯛ ꯀꯅꯥ ꯌꯥꯎꯕꯅꯣ ꯁꯤꯅꯦꯕ ꯍꯪꯉꯤꯁꯤ꯫ ꯑꯗ, "ꯑꯦ ꯌꯥ ꯑꯃꯤꯔꯨꯜ ꯃꯨꯛꯃꯤꯅꯤꯟ, ꯑꯩ ꯑꯗꯨ ꯍꯥꯏꯕ ꯉꯝꯗꯦ, ꯍꯥꯏꯕ ꯌꯥꯔꯣꯏ" ꯁꯤꯅꯦꯕ꯫ ꯃꯨꯅꯥꯐꯤꯛꯀꯤ ꯂꯤꯁꯁꯤ ꯑꯩꯉꯣꯟꯗ ꯁꯤꯟꯅꯔꯝꯕꯅꯤ, ꯔꯥꯖ ꯑꯣꯏꯅ ꯁꯤꯟꯅꯔꯝꯕꯅꯤ, ꯁꯤꯀ꯭ꯔꯦꯠ ꯑꯣꯏꯅ ꯁꯤꯟꯅꯔꯝꯕꯅꯤ, ꯑꯗꯨꯕꯨ ꯅꯕꯤꯒꯤ ꯁꯤꯀ꯭ꯔꯦꯠꯅꯤ ꯑꯩꯅ ꯑꯣꯏꯔꯤꯕꯁꯤ, ꯑꯗꯨꯅ ꯍꯥꯏꯕ ꯌꯥꯗꯦ ꯁꯤꯅꯦꯕ꯫ ꯐꯔꯦ, ꯑꯗꯨ ꯑꯣꯏꯇꯥꯔꯒꯗꯤ ꯑꯩꯁꯨ ꯈꯪꯉꯤ ꯅꯪ ꯍꯥꯏꯔꯛꯑꯣꯏꯕ, ꯍꯥꯏꯔꯛꯑꯅꯨ, ꯁꯤꯐꯥꯎꯗꯗꯤ ꯍꯥꯏꯕꯤꯔꯛꯎ ꯁꯤꯅꯦ꯫ ꯑꯩꯅ ꯑꯩꯒꯤꯁꯤꯗ ꯃꯨꯅꯥꯐꯤꯛ ꯌꯥꯎꯏ ꯑꯣꯔ ꯌꯥꯎꯗꯦ ꯍꯥꯏꯕꯁꯤ, ꯃꯤꯡꯗꯤ ꯍꯥꯏꯔꯛꯀꯅꯨ, ꯌꯥꯎꯏ ꯑꯣꯔ ꯌꯥꯎꯗꯦ ꯍꯥꯏꯕꯁꯤ ꯁꯤꯅꯦꯕ꯫ ꯍꯖꯔꯠ ꯍꯨꯖꯩꯐꯥꯅ ꯍꯥꯏꯁꯤ ꯌꯥꯎꯗꯤ ꯌꯥꯎꯏ, ꯑꯗꯨ ꯅꯪ ꯅꯁꯥꯒꯤ ꯖꯦꯍꯦꯟꯅ ꯑꯗꯨꯝ ꯇꯧꯖꯧ ꯁꯤꯅꯦꯕ, ꯌꯥꯎꯗꯤ ꯌꯥꯎꯔꯦ ꯁꯤꯅꯦꯕ ꯍꯥꯏꯔꯤꯁꯤ꯫ ꯃꯤꯡꯗꯨꯗꯤ ꯍꯥꯏꯗꯣꯛꯇ꯭ꯔꯦꯗꯅ, ꯔꯥꯖꯇꯤ ꯔꯥꯖꯅꯤꯅ꯫ ꯅꯣꯡꯉꯥꯜꯂꯒ ꯌꯦꯡꯉꯣ, ꯍꯖꯔꯠ ꯎꯃꯔꯁꯨ ꯎꯃꯔꯅꯤꯗꯅ, ꯅꯣꯡꯉꯥꯜꯂꯒ ꯍꯧꯖꯤꯛꯀꯤ ꯃꯨꯅꯥꯐꯤꯛꯇꯣ ꯈꯪꯉꯒ ꯑꯗꯨꯝ ꯇꯥꯟꯊꯣꯛꯀꯦꯕ ꯈꯨꯗꯛꯇ꯫ ꯑꯗꯨꯅꯦꯕ ꯀꯥꯟꯅꯕ ꯍꯥꯏꯕꯁꯤ꯫ ꯑꯗꯣ ꯍꯖꯔꯠ ꯍꯨꯖꯩꯐꯥꯒ ꯍꯨꯖꯨꯔꯒ ꯈꯛ ꯈꯪꯉꯦꯕ, ꯍꯨꯖꯨꯔꯗ ꯍꯥꯏꯗꯣꯛꯈ꯭ꯔꯤꯃꯤꯗꯅ꯫ ꯑꯗꯨ ꯂꯣꯏꯅꯃꯛ ꯈꯪꯉꯦꯕ꯫ ꯑꯗꯨ ꯑꯣꯏꯔꯒꯁꯨ ꯑꯂꯥꯃꯠ ꯈꯔꯗꯤ ꯍꯥꯏꯕꯗꯨꯅꯦꯕ꯫ ꯃꯨꯅꯥꯐꯤꯛꯀꯤ ꯑꯂꯥꯃꯠ ꯈꯨꯗꯝꯁꯤ ꯀꯔꯤꯅꯣ? ꯍꯖꯔꯠ ꯑꯕꯗꯨꯜꯂꯥ ꯏꯕꯅꯦ ꯃꯁꯎꯗ, ꯁꯤꯁꯨ ꯍꯨꯖꯨꯔꯒꯤ ꯀꯔꯤꯅꯤꯗꯅ, ꯍꯗꯤꯁꯅꯤꯗꯅ, ꯀꯔꯤꯅ ꯍꯥꯏ ꯀꯥꯟꯗ, ꯑꯍꯨꯝ ꯂꯩꯌꯦꯕ, ꯃꯥꯒꯤ ꯈꯨꯗꯝ ꯑꯍꯨꯝ꯫ ꯑꯍꯥꯟꯕꯗ ꯀꯔꯤꯅꯣ ꯍꯥꯏ ꯀꯥꯟꯗ, ꯃꯥꯅ ꯋꯥꯁꯤ ꯂꯣꯟꯕ ꯃꯇꯝꯗ, ꯋꯥꯔꯤꯁꯤ ꯁꯥꯟꯅꯕ ꯃꯇꯝꯗ ꯑꯣꯏꯗꯕꯁꯤꯗ ꯑꯗꯨꯝ ꯉꯥꯡꯒꯗꯕ꯫ ꯃꯨꯅꯥꯐꯤꯛꯀꯤ ꯑꯂꯥꯃꯠ꯫ ꯑꯗꯨꯏꯗꯣ, ꯑꯆꯨꯝꯕꯁꯤ ꯁꯨꯡꯉꯥꯡ ꯉꯥꯡꯗꯕ꯫ ꯃꯥꯅꯦ꯫ ꯑꯔꯥꯟꯕꯁꯤꯗ ꯑꯗꯨꯝ ꯎꯔ ꯂꯩꯗꯧꯔꯤꯃꯦꯕ꯫ ꯑꯗꯨꯒ ꯋꯥꯗꯥ ꯇꯧꯕ ꯍꯥꯏꯕꯁꯤ, ꯁꯤꯒꯤꯁꯤꯗ ꯋꯥꯗꯥ ꯈꯤꯂꯥꯐꯤꯁꯤꯗ ꯑꯗꯨꯝ ꯇꯧꯕ꯫ ꯋꯥꯗꯥ ꯍꯥꯏꯁꯦ, "ꯏꯟꯁꯥꯜꯂꯥ ꯑꯩ ꯁꯤ ꯊꯕꯛꯁꯤ ꯇꯧꯔꯅꯤ" ꯍꯥꯏꯕꯁꯤ ꯋꯥꯗꯥꯅꯦ꯫ ꯂꯣꯏꯈ꯭ꯔꯦ꯫ ꯑꯗꯨꯒꯤ ꯊꯕꯛꯇꯨ ꯇꯧꯗꯕꯗꯨꯅꯦꯕ꯫ ꯑꯗꯨꯅꯅꯤ ꯑꯩꯈꯣꯏꯅ ꯋꯥꯗꯥ ꯇꯧꯔ ꯃꯇꯨꯡꯗ ꯄꯨꯔꯥ ꯇꯧꯗꯕ ꯍꯥꯏꯕꯁꯤ ꯃꯨꯅꯥꯐꯤꯛꯀꯤ ꯈꯨꯗꯝꯅꯤ, ꯐꯠꯇꯦꯅ ꯍꯥꯏꯔꯤꯁꯤ꯫ ꯑꯅꯤ ꯁꯨꯔꯦꯀꯣ꯫ ꯑꯗꯨꯒ ꯃꯥꯅ ꯃꯨꯑꯥꯍꯤꯗꯥ ꯇꯧꯕ ꯍꯥꯏꯕꯁꯤ, ꯁꯤꯒꯤꯁꯤꯗꯁꯨ ꯃꯨꯑꯥꯍꯤꯗꯥ ꯇꯧꯕ ꯍꯥꯏꯕꯗꯤ ꯀꯝꯄ꯭ꯔꯣꯃꯥꯏꯁ ꯇꯧꯕ ꯍꯥꯏꯕꯗꯨꯅꯦꯕ, ꯅꯍꯥꯛꯀ ꯑꯩꯒ ꯌꯥꯁꯤꯟꯅꯕ ꯍꯥꯏꯕꯗꯨꯅꯦꯕ꯫ ꯍꯧꯖꯤꯛ ꯌꯥꯁꯤꯟꯅꯈ꯭ꯔꯦ, ꯑꯩ ꯉꯁꯤꯗꯒꯤ ꯁꯤ ꯊꯕꯛꯁꯤ ꯇꯧꯅꯔꯣꯏꯁꯦꯅ꯫ ꯑꯗꯨꯏꯗꯨꯒ ꯅꯣꯡꯉꯥꯜꯂꯒ ꯑꯃꯨꯛꯀ ꯊꯨꯒꯥꯏꯔꯛꯄꯤꯅꯦꯕ꯫ ꯑꯗꯨꯅꯦ, ꯋꯥꯗꯥ ꯇꯧꯕ ꯍꯥꯏꯕꯁꯤꯒ ꯑꯗꯨꯗꯒꯤ ꯀꯝꯄ꯭ꯔꯣꯃꯥꯏꯁ ꯇꯧꯕ ꯍꯥꯏꯕ ꯑꯅꯤꯁꯤ ꯈꯦꯠꯅꯩꯕ꯫ ꯑꯃꯅ ꯌꯥꯁꯤꯟꯅꯕꯅꯦꯕ, ꯁꯤꯒꯤ ꯊꯕꯛꯁꯤ ꯑꯩꯈꯣꯏꯅꯤ ꯇꯧꯔꯣꯏꯁꯤ, ꯌꯥꯅꯔꯁꯤ ꯍꯥꯏꯕꯁꯤ ꯀꯝꯄ꯭ꯔꯣꯃꯥꯏꯁꯅꯦꯕ, ꯌꯥꯅꯕꯗꯨꯅꯦꯕ꯫ ꯋꯥ ꯑꯃꯗ ꯌꯥꯅꯕꯗꯨ, ꯑꯗꯨꯒꯤꯗꯣ ꯑꯃꯨꯛꯀ ꯅꯣꯡꯉꯥꯜꯂ ꯊꯨꯒꯥꯏꯔꯛꯀꯗꯧꯔꯤꯕ꯫ ꯁꯤ ꯃꯨꯅꯥꯐꯤꯛꯀꯤ ꯑꯂꯥꯃꯠꯅꯦꯕ꯫ ꯑꯗꯨꯅ ꯑꯜꯂꯥꯍ ꯇꯥꯂꯥꯅꯁꯨ ꯑꯗꯨꯒꯤꯗꯨ ꯀꯨꯔꯥꯟꯒꯤ ꯃꯅꯨꯡꯗ ꯍꯥꯏꯔꯤꯕ, ꯀꯔꯤꯅ ꯍꯥꯏꯔꯤ ꯍꯥꯏ ꯀꯥꯟꯗ, ꯀꯨꯔꯥꯟꯅꯗꯤ ꯏꯁ ꯅꯨꯡꯉꯥꯏꯈ꯭ꯔꯕ ꯖꯥꯠꯅꯤꯅꯦ, ꯀꯨꯔꯥꯟꯁꯤ ꯅꯣꯏꯗꯤ ꯇꯔꯖꯃꯥꯗꯨ ꯈꯔ ꯈꯔ ꯁꯣꯟꯁꯦ ꯍꯥꯏꯕꯗꯨ ꯌꯥꯗꯕꯩꯅꯦꯕ꯫ ꯈꯨꯅꯨꯡꯉꯥꯏꯁꯤ ꯂꯣꯏꯔꯦ꯫ ꯑꯥꯔꯊ ꯍꯟꯕ ꯉꯝꯕ, ꯑꯗꯨꯗꯒꯤ ꯀꯨꯔꯥꯟꯁꯤ ꯐꯖꯅ ꯁꯝꯖꯥꯏꯕ ꯉꯝꯕ ꯑꯣꯏꯇꯥꯔꯒꯗꯤ ꯐꯖꯅ ꯅꯨꯡꯉꯥꯏꯈ꯭ꯔꯕ ꯖꯥꯠꯅꯤ꯫ ꯑꯜꯂꯥꯍꯅ ꯑꯩꯈꯣꯏꯗ ꯍꯥꯏꯕꯤꯔꯤꯕ ꯃꯌꯥꯝꯁꯤ ꯌꯦꯡꯉꯣ, "ومنهم من عاهد الله لئن آتانا", ꯁꯤꯒꯤ ꯇꯔꯖꯃꯥꯁꯤꯡꯁꯤ ꯁꯤꯗꯩꯅ ꯑꯔꯣꯏ ꯐꯥꯎꯕ, إلى آخره꯫ ꯑꯃꯁꯨꯡ ꯃꯈꯣꯏꯁꯤꯡꯒꯤ ꯃꯔꯛꯇ ꯑꯗꯨꯒꯨꯝꯂꯕ ꯃꯤꯑꯣꯏꯁꯤꯡ ꯈꯔ ꯂꯩꯌꯦꯕ, ꯖꯣ ꯑꯜꯂꯥꯍ ꯇꯥꯂꯥꯗ ꯑꯦꯍꯦꯗ ꯇꯧꯋꯦꯕ ꯃꯈꯣꯏꯅ꯫ ꯑꯜꯂꯥꯍ ꯇꯥꯂꯥꯗ ꯌꯥꯁꯟꯅꯩꯌꯦꯕꯀꯣ, ꯑꯦꯍꯦꯠ ꯇꯧꯖꯩꯌꯦꯕ꯫ ꯀꯔꯤꯅ ꯑꯦꯍꯦꯠ ꯇꯧꯏ ꯍꯥꯏ ꯀꯥꯟꯗ, ꯀꯩꯒꯨꯝꯕ ꯑꯜꯂꯥꯍ ꯇꯥꯂꯥꯅ ꯑꯜꯂꯥꯍꯒꯤ ꯐꯖꯜꯁꯦ ꯑꯩꯈꯣꯏꯗ ꯑꯇꯥ ꯇꯧꯕꯤꯔꯕ, ꯍꯥꯏꯕꯗꯤ ꯑꯩꯈꯣꯏꯗ ꯄꯤꯕꯤꯔꯕ, ꯐꯖꯜ ꯇꯧꯕꯤꯔꯕ, ꯑꯗꯨ ꯑꯣꯏꯇꯥꯔꯒꯗꯤ ꯑꯩꯈꯣꯏ ꯁꯨꯡꯁꯣꯏ ꯁꯣꯏꯗꯅꯃꯛꯀꯤ ꯈꯩꯔꯥꯠ ꯇꯧꯒꯅꯦꯕ꯫ ꯌꯦꯡꯉꯨ, ꯃꯈꯣꯏ ꯋꯥꯈꯜꯂꯣꯟꯁꯦ ꯀꯔꯤꯅꯣ ꯍꯥꯏ ꯀꯥꯟꯗ, ꯑꯜꯂꯥꯍ ꯇꯥꯂꯥꯅ ꯑꯩꯈꯣꯏꯗ ꯃꯥꯜ ꯗꯧꯂꯠꯁꯤ ꯐꯖꯅ ꯄꯤꯕꯤꯔꯕꯀꯣ, ꯑꯗꯨ ꯑꯣꯏꯇꯥꯔꯒꯗꯤ ꯁꯨꯡꯁꯣꯏ ꯁꯣꯏꯗꯅꯃꯛꯀꯤ ꯑꯩꯈꯣꯏ ꯈꯩꯔꯥꯠ ꯇꯧꯒꯅꯤ ꯍꯥꯏꯕꯁꯤ ꯈꯜꯂꯤꯃꯦꯕ꯫ ꯑꯜꯕꯠꯇ, ꯑꯗꯨꯒ ꯃꯈꯣꯏꯅ ꯀꯔꯤꯅ ꯈꯜꯂꯦ ꯍꯥꯏ ꯀꯥꯟꯗ, ꯅꯦꯀꯤ ꯑꯐꯕ ꯊꯕꯛꯁꯤꯁꯨ ꯁꯨꯡꯁꯣꯏ ꯁꯣꯏꯗꯅꯃꯛꯀꯤ ꯇꯧꯒꯅꯤ ꯁꯤꯅꯦꯕ꯫ ꯑꯗꯨꯒ ꯅꯦꯀꯤ ꯇꯧꯔꯤꯕ ꯃꯤꯑꯣꯏꯁꯤꯡꯗꯨꯒꯤ ꯃꯅꯨꯡꯗ ꯑꯩꯈꯣꯏꯁꯨ ꯆꯟꯒꯅꯤ ꯁꯤꯅꯦ꯫ ꯑꯗꯨꯗ ꯑꯃꯨꯛꯀ ꯑꯜꯂꯥꯍ ꯇꯥꯂꯥꯅ ꯃꯈꯣꯏꯗ ꯐꯖꯜ ꯇꯧꯔꯦ, ꯃꯈꯣꯏꯗ ꯃꯥꯜ ꯗꯧꯂꯠꯁꯤ ꯄꯤꯔꯦ꯫ ꯑꯗꯨꯒꯤ ꯃꯇꯨꯡ ꯑꯗꯨꯗꯗꯤ ꯃꯈꯣꯏꯅ ꯇꯧꯈ꯭ꯔꯤꯕ ꯑꯦꯍꯦꯠꯇꯨ ꯑꯗꯨꯗ ꯕꯨꯈꯜ ꯇꯧꯔꯦ ꯁꯤꯅꯦ꯫ ꯍꯥꯏꯕꯗꯤ ꯃꯈꯣꯏꯗ ꯄꯤꯔꯝꯗ꯭ꯔꯦ, ꯄꯤꯗ꯭ꯔꯤꯉꯩꯗꯗꯤ ꯃꯣꯏ ꯈꯜꯂꯤꯁꯤ, "ꯏꯁ, ꯑꯩꯈꯣꯏ ꯈꯩꯔꯥꯠ ꯇꯧꯊꯣꯛꯀꯅꯤ, ꯑꯐꯕ ꯊꯕꯛꯁꯤ ꯇꯧꯊꯣꯛꯀꯅꯤ" ꯁꯤꯅꯦ꯫ ꯑꯗꯨꯒ ꯑꯜꯂꯥꯍ ꯇꯥꯂꯥꯅ ꯄꯤꯔ ꯃꯇꯨꯡꯗꯗꯤ ꯕꯨꯈꯜ ꯇꯧꯔꯦ, ꯂꯤꯛꯄ ꯍꯧꯔꯦ꯫ ꯑꯗꯒꯤ ꯃꯈꯣꯏꯅ ꯇꯧꯈ꯭ꯔꯤꯕ ꯋꯥꯗꯥ ꯑꯗꯨꯗꯒꯤ ꯑꯣꯟꯊꯣꯛꯈ꯭ꯔꯦꯕ, ꯋꯥꯗꯥ ꯈꯤꯂꯥꯐꯤ ꯇꯧꯈ꯭ꯔꯦꯕ꯫ ꯑꯗꯨꯅ उसका असर रख दिया निफाक उनके दिलों में। ꯑꯗꯨꯗꯒꯤꯗꯤ ꯃꯥꯒꯤ ꯊꯃꯣꯏ ꯃꯅꯨꯡꯗꯗꯤ ꯅꯤꯐꯥꯛꯀꯤ ꯑꯣꯏꯕ ꯊꯕꯛꯁꯤ, ꯋꯥꯈꯜꯂꯣꯟꯁꯤ ꯆꯪꯁꯜꯂꯛꯑꯦ, ꯑꯗꯨꯒꯤ ꯑꯁꯔ ꯑꯣꯏꯔꯦ꯫ ꯑꯗꯨ ꯀꯔꯝ ꯀꯥꯟꯕ ꯃꯇꯝ ꯐꯥꯎꯕꯅꯣ ꯍꯥꯏ ꯀꯥꯟꯗ, ꯁꯤꯗ꯭ꯔꯤ ꯐꯥꯎꯕ ꯑꯗꯨꯒꯤ ꯋꯥꯈꯜꯂꯣꯟꯗ ꯑꯗꯨꯝ ꯆꯦꯜꯂ ꯂꯩꯈ꯭ꯔꯦꯕ꯫ इस वजह से कि वो झूठ बोलते थे। ꯑꯗꯨ ꯀꯔꯤꯒꯤꯅꯣ ꯍꯥꯏ ꯀꯥꯟꯗ, ꯃꯈꯣꯏꯁꯤ ꯃꯇꯝ ꯆꯨꯞꯄꯗ ꯃꯆꯤꯟ ꯊꯤꯔꯝꯕꯒꯤꯅꯦꯕ ꯁꯤꯒꯤ ꯑꯁꯔꯁꯤ ꯑꯣꯏꯔꯤꯁꯦ꯫ ꯑꯜꯂꯥꯍꯅ ꯃꯈꯣꯏꯗ, ꯑꯜꯂꯥꯍꯅ ꯄꯤꯗ꯭ꯔꯤꯉꯩꯗꯗꯤ ꯃꯣꯏ ꯄꯤꯔꯛꯑꯗꯤ ꯑꯗꯨ ꯇꯧꯅꯤ, ꯑꯗꯥ ꯇꯧꯅꯤ, ꯄꯤꯔꯛꯑ ꯃꯇꯨꯡꯗꯒꯤꯗꯤ ꯑꯗꯨꯒꯨꯝꯂꯕ ꯀꯥꯐꯤꯔꯁꯤꯡꯗꯨꯒꯤ, ꯀꯥꯐꯤꯔ ꯑꯛꯐꯔꯁꯤꯡꯗꯨ, ꯃꯣꯏꯒꯤ ꯒꯨꯔꯨ ꯘꯟꯇꯥꯜꯁꯤꯡꯗꯨ ꯑꯗꯨꯒꯅꯦꯕ ꯑꯣꯏꯈ꯭ꯔꯤꯁꯦ꯫ ꯑꯩꯈꯣꯏ ꯃꯨꯁꯜꯃꯥꯟ ꯅꯠꯇꯦ, ꯑꯩꯈꯣꯏꯗꯤ ꯀꯥꯐꯤꯔꯒꯤꯗꯅꯤ, ꯃꯈꯣꯏꯒꯤꯗ ꯆꯠꯂꯁꯨꯅꯦ, ꯃꯈꯣꯏꯒꯤ ꯀꯥꯐꯤꯔꯒꯤ ꯑꯆꯧꯕꯗꯨ ꯑꯩꯈꯣꯏ ꯃꯨꯁꯜꯃꯥꯟ ꯑꯣꯏꯕ ꯅꯠꯇꯦ, ꯇꯧꯁꯤꯟꯅꯔꯤꯃꯤ, ꯑꯩꯈꯣꯏꯗꯤ ꯅꯈꯣꯏꯒ ꯃꯥꯟꯅꯔꯤꯃꯦꯅ ꯍꯦꯛꯇ ꯍꯥꯏꯕ꯫ ꯃꯨꯁꯜꯃꯥꯟꯒꯤꯗ ꯆꯪꯉꯛꯑꯒꯅ ꯑꯩꯈꯣꯏ ꯃꯨꯁꯜꯃꯥꯟꯅꯤ ꯍꯦꯛꯇ ꯍꯥꯏꯕꯗꯨꯅꯦꯕ ꯇꯧꯔꯤꯁꯦ꯫ ꯃꯈꯣꯏꯒꯤ ꯑꯂꯥꯃꯠ ꯍꯥꯏꯁꯦ ꯑꯦꯁꯥ ꯅꯃꯥꯖ ꯁꯣꯟꯕꯁꯦ ꯑꯗꯨꯛꯀꯤ ꯃꯇꯤꯛ ꯁꯨꯁꯇꯤ ꯑꯣꯏꯔꯝꯃꯤ꯫ ꯑꯦꯁꯥꯒ ꯐꯖꯔꯒꯤꯁꯤꯗ ꯖꯃꯥꯠꯀꯤ ꯁꯥꯠꯇꯗꯤ ꯁꯣꯜꯂꯦꯕ, ꯃꯣꯏ ꯃꯨꯁꯜꯃꯥꯟ ꯍꯥꯏꯈꯤꯁꯅꯣꯅ, ꯑꯗꯨꯏꯗꯨꯒ ꯌꯥꯝ ꯇꯟꯅ ꯁꯣꯜꯂꯦ꯫ ꯁꯤꯁꯨ ꯑꯦꯛ ꯈꯨꯗꯝ ꯑꯃꯅꯦ꯫ ꯍꯖꯔꯠ ꯏꯃꯥꯝ ꯃꯥꯂꯤꯛ ꯔꯍꯃꯇꯨꯜꯂꯥꯍꯤ ꯑꯂꯩꯍꯤꯅ ꯍꯥꯏ, "मुझे ये बात पहुँची है कि लुकमान हकीम से पूछा गया।" ꯑꯩꯉꯣꯟꯗ ꯁꯤꯒꯤ ꯋꯥꯁꯤ ꯌꯧꯔꯛꯄꯅꯤ ꯁꯤꯅꯦꯕ ꯍꯖꯔꯠ ꯏꯃꯥꯝ ꯃꯥꯂꯤꯛꯁꯤꯅ ꯍꯥꯏꯔꯤꯁꯤ꯫ ꯀꯔꯤ? ꯍꯖꯔꯠ ꯂꯨꯛꯃꯥꯟ ꯍꯀꯤꯝꯗ ꯍꯪꯈꯤꯑꯕ ꯀꯅꯥꯒꯨꯝꯕ ꯃꯤꯑꯣꯏ ꯑꯃꯅ꯫ ꯍꯥꯏꯕꯗꯤ ꯅꯍꯥꯛꯁꯤ ꯁꯤꯒꯤ ꯃꯀꯥꯝꯁꯤ ꯐꯥꯎꯕ ꯀꯔꯝ ꯍꯥꯏꯅ ꯌꯧꯔꯛꯄꯅꯣ ꯁꯤꯅꯦꯕ꯫ ꯑꯗꯨꯗ ꯍꯥꯏꯔꯝꯃꯤ ꯀꯔꯤꯅ, "ꯑꯩꯁꯦ ꯑꯆꯨꯝꯕ ꯋꯥ ꯉꯥꯡꯕ ꯑꯃꯁꯨꯡ ꯑꯃꯥꯅꯠꯇ ꯈꯌꯥꯅꯠ ꯇꯧꯗꯕ, ꯑꯃꯥꯅꯠꯁꯤꯕꯨ ꯄꯔꯐꯦꯛ ꯃꯄꯨꯡ ꯐꯥꯅ ꯐꯖꯅ ꯄꯤꯕ, ꯑꯃꯁꯨꯡ لايعني और फजूल बातों को तर्क करने की वजह से", ꯍꯥꯏꯕꯗꯤ ꯋꯥꯊꯤ ꯋꯥꯔꯦꯝꯗꯨ ꯉꯥꯡꯗꯕ, फजूल बातें ꯇꯧꯗꯕ꯫ لايعني ꯍꯥꯏꯕꯁꯤ ꯃꯤꯒꯤ ꯆꯤꯔꯣꯟ ꯆꯤꯡꯈꯥ ꯆꯠꯄ, ꯋꯥꯊꯤ ꯋꯥꯔꯦꯝ ꯉꯥꯡꯕꯗꯨꯕꯨ ꯀꯧꯋꯦꯕ꯫ ꯑꯃꯁꯨꯡ फजूल बातें, फजूल ꯍꯥꯏꯕꯗꯤ ꯀꯥꯟꯅꯕ ꯐꯪꯗꯕ ꯋꯥꯁꯤ, ꯁꯤꯁꯤꯡꯁꯤ ꯑꯩꯅ ꯉꯥꯡꯗꯕꯒꯤ, ꯁꯤꯒꯨꯝꯕ ꯊꯕꯛꯁꯤꯡꯁꯦ ꯑꯩꯅ ꯊꯥꯗꯣꯛꯑꯒ ꯊꯥꯗꯣꯛꯈꯤꯕꯒꯤ ꯑꯜꯂꯥꯍ ꯇꯥꯂꯥꯅ ꯑꯩꯁꯤ ꯁꯤꯒꯤ ꯃꯐꯝꯁꯤ, ꯁꯤꯒꯤ ꯃꯀꯥꯝꯁꯤꯕꯨ ꯌꯧꯍꯟꯕꯅꯤ ꯁꯤꯅꯦꯕ꯫ ꯍꯥꯏꯕꯗꯤ ꯁꯤꯗꯛ ꯀꯂꯥꯝ, ꯑꯁꯦꯡꯕ ꯋꯥ, ꯑꯆꯨꯝꯕ ꯋꯥꯁꯤꯗ ꯉꯥꯡꯕ, ꯑꯃꯥꯅꯠꯀꯤ ꯑꯗꯥꯏꯒꯤ, ꯑꯃꯥꯅꯠꯁꯤꯒꯤ ꯃꯄꯨꯡ ꯐꯥꯅ ꯄꯔꯐꯦꯛ ꯑꯣꯏꯅ ꯃꯇꯝ ꯆꯥꯅ, ꯃꯐꯝ ꯃꯇꯝ ꯆꯥꯅ ꯃꯤꯒꯤ ꯑꯃꯥꯅꯠꯁꯤꯕꯨ ꯄꯤꯊꯣꯛꯄ, ꯑꯃꯁꯨꯡ ꯐꯠꯇꯕ لايعني, ꯋꯥꯊꯤ ꯋꯥꯔꯦꯝ ꯑꯃꯁꯨꯡ ꯐꯨꯖꯨꯜꯒꯤ ꯋꯥꯔꯤ ꯁꯥꯕ ꯀꯌꯥꯁꯤꯡꯁꯤꯗ ꯑꯩꯅ ꯏꯁꯥꯅ ꯏꯁꯥꯕꯨ ꯕꯆꯤꯔꯒ ꯂꯩꯕꯗꯒꯤ ꯑꯜꯂꯥꯍ ꯇꯥꯂꯥꯅ ꯁꯤꯒꯤ ꯃꯀꯥꯝꯁꯤꯐꯥꯎ ꯌꯧꯍꯜꯂꯛꯄꯅꯤ ꯁꯤꯅꯦꯕ꯫ ꯑꯗꯨ ꯑꯣꯏꯇꯥꯔꯒꯗꯤ ꯑꯣꯏꯗꯕ ꯉꯥꯡꯕ ꯍꯥꯏꯕꯁꯤꯗꯕꯨ ꯐꯠꯇꯦꯕ꯫ ꯇꯁꯦꯡꯅ ꯐꯠꯇꯕ ꯍꯥꯏꯕꯁꯤ ꯑꯗꯨꯛꯀꯤ ꯃꯇꯤꯛ ꯐꯠꯇꯦ꯫ ꯀꯌꯥꯝ ꯐꯠꯇꯦ ꯍꯥꯏꯕ ꯃꯇꯝꯗ, ꯑꯜꯂꯥꯍꯒꯤ ꯔꯁꯨꯜ ꯃꯐꯝ ꯑꯃꯁꯨ ꯍꯥꯏꯔꯤꯃꯦꯕ, "भाई, मुसलमान चोरी कर सकता है?" ꯁꯤꯅꯤ ꯁꯍꯥꯕꯥꯅ ꯍꯪꯉꯤꯁꯤ꯫ ꯍꯨꯔꯥꯟꯕ, ꯃꯨꯁꯜꯃꯥꯟꯁꯤꯕꯨ ꯍꯨꯔꯥꯟꯕ꯭ꯔꯥ ꯁꯤꯅꯤ꯫ ꯑꯗꯨ ꯃꯨꯁꯜꯃꯥꯟ, ꯑꯗꯨꯒ ꯑꯇꯣꯞꯄ ꯃꯨꯁꯜꯃꯥꯟ ꯁꯤ ꯊꯕꯛꯁꯤ ꯇꯧꯕ꯭ꯔꯥ, ꯌꯥꯕ꯭ꯔꯥ? ꯁꯤ ꯃꯨꯁꯜꯃꯥꯟ ꯁꯤ ꯊꯕꯛꯁꯤ, ꯃꯣꯃꯤꯟ ꯁꯤ ꯊꯕꯛꯁꯤꯅ ꯂꯣꯏꯅꯃꯛ ꯊꯕꯛ ꯈꯔ ꯍꯥꯏꯔꯦ꯫ ꯑꯗꯨꯒꯤ ꯃꯇꯨꯡ ꯑꯗꯨꯗ ꯃꯨꯁꯜꯃꯥꯟ ꯃꯆꯤꯟ ꯊꯤꯕꯗꯤ ꯍꯥꯏ ꯀꯥꯟꯗ, ꯃꯨꯁꯜꯃꯥꯟ ꯑꯇꯩ ꯊꯕꯛꯁꯤꯡꯁꯤ, ꯃꯣꯃꯤꯟ ꯑꯇꯩ ꯊꯕꯛꯁꯤꯡꯁꯤ ꯇꯧꯈꯤꯕ ꯌꯥꯏ, ꯑꯗꯨꯒ ꯇꯧꯒꯨꯝꯁꯨꯡ ꯁꯤꯒꯤ ꯑꯣꯏꯗꯕ ꯉꯥꯡꯕ ꯍꯥꯏꯕꯁꯤꯗꯤ ꯀꯩꯗꯧꯅꯨꯡꯗ ꯇꯧꯔꯣꯏ ꯁꯤꯅꯦꯕ ꯍꯥꯏꯔꯤꯁꯦ꯫ ꯑꯗꯨꯛꯀꯤ ꯃꯇꯤꯛ ꯃꯆꯤꯟ ꯊꯤꯕ ꯍꯥꯏꯕꯁꯤ꯫ ꯃꯆꯤꯟ ꯊꯤꯈ꯭ꯔꯕ ꯃꯇꯨꯡꯗ ꯃꯆꯤꯟ ꯊꯤꯕ ꯑꯣꯏꯗꯕ ꯋꯥꯁꯤ ꯂꯣꯠꯆꯟꯅꯉꯥꯏ ꯍꯣꯠꯅꯕ ꯃꯇꯝꯗ ꯑꯣꯏꯗꯕ 100 ꯊꯤꯗꯕ ꯌꯥꯗꯦꯕ ꯑꯃꯈꯛ꯫ ꯀꯔꯤ ꯀꯥꯟꯅꯩ ꯑꯗꯨꯗꯤ? ꯑꯃꯗꯨ ꯂꯣꯠꯄ ꯍꯣꯠꯅꯕꯗ, ꯑꯃꯗꯨꯗ ꯍꯥꯏꯗꯣꯛꯈ꯭ꯔꯣ ꯑꯆꯨꯝꯕꯗꯨ, ꯃꯥꯒꯤ ꯃꯔꯥꯟꯗꯣ ꯑꯩ ꯄꯥꯍꯩ ꯁꯤꯅꯤ, ꯑꯗꯨꯅ ꯃꯥꯐ ꯇꯧꯕꯤꯌꯨ, ꯂꯣꯏꯔꯦ꯫ ꯍꯔꯥꯎꯈ꯭ꯔꯦ꯫ ꯑꯗꯨ ꯃꯥ ꯑꯁꯦꯡꯕ ꯉꯥꯡꯖꯔꯛꯏꯃꯦꯅꯦ꯫ ꯑꯗꯨ ꯃꯆꯤꯟ ꯊꯤꯔꯒ ꯁꯨꯝ ꯑꯗꯨ ꯀꯣꯟꯅ ꯈꯪꯉꯛꯄ ꯃꯇꯝꯗ, ꯀꯣꯟꯅ ꯈꯪꯉꯛꯑꯗꯤ, ꯑꯗꯨꯅꯤ꯫ ꯑꯜꯂꯥꯍ ꯇꯥꯂꯥꯅ ꯑꯩꯈꯣꯏ ꯄꯨꯝꯅꯃꯛꯄꯨ ꯑꯗꯨꯒꯨꯝꯂꯕ ꯑꯣꯏꯗꯕ ꯉꯥꯡꯕ ꯀꯌꯥꯗꯒꯤ ꯀꯥꯏꯊꯣꯛꯄꯤꯕ ꯑꯣꯏꯁꯅꯨ꯫ ꯁꯨꯕ꯭ꯍꯥꯅꯜꯂꯥꯍ꯫ ꯁꯨꯕ꯭ꯍꯥꯅꯜꯂꯥꯍ꯫ أشهد أن لا إله إلا الله.